ꯏꯃꯥ ꯉꯁꯤ ꯊꯕꯛ ꯄꯪꯁꯨꯗ ꯁꯨ ꯂꯩꯈ꯭ꯔꯦ꯫ ꯍꯤꯡꯒꯣꯜ ꯄꯣꯠ ꯆꯩ ꯊꯥꯔꯝꯕꯁꯤꯡꯗꯨꯁꯨ ꯏꯁꯤꯡ ꯍꯩꯔꯨ꯫ ꯁꯤꯅꯤ ꯉꯥ ꯈꯨꯌꯥꯝꯅꯤ ꯁꯤ ꯃꯌꯥꯝ꯫ ꯍꯧꯖꯤꯛ ꯃꯟꯗꯣꯔꯤ꯫ ꯅꯨꯡꯗꯥꯡ ꯑꯃꯨꯛꯇꯪꯗꯗꯤ ꯂꯣꯏꯅ ꯃꯌꯥꯝ ꯈꯨꯔꯨꯝꯖꯔꯤ, welcome bag. ꯑꯗꯣ ꯃꯌꯥꯝ, ꯉꯁꯤꯁꯦ ꯕꯣꯔꯥꯅꯦꯕ, ꯕꯣꯔꯥ ꯍꯧꯒꯦꯅ ꯑꯩꯅ ꯊꯤꯠꯅ ꯂꯣꯏꯔꯦ꯫ ꯑꯗꯣ ꯑꯇꯩ ꯀꯔꯤꯁꯨ ꯅꯠꯇꯦꯕ, ꯕꯣꯔꯥꯁꯦ ꯀꯩꯅꯣꯅꯤ, ꯂꯐꯨꯊ꯭ꯔꯣꯅꯦꯕꯀꯣ, ꯂꯐꯨꯊ꯭ꯔꯣꯒꯤ ꯕꯣꯔꯥꯅꯤ꯫ ꯑꯩꯅ ꯊꯤꯠꯅ ꯂꯣꯏꯔꯦ꯫ ꯑꯗꯣ ꯍꯤꯟꯖꯥꯡ ꯑꯃꯗꯤ ꯊꯣꯡꯅ ꯂꯣꯏꯔꯦꯕꯀꯣ꯫ ꯑꯗꯣ ꯕꯣꯔꯥ ꯑꯃ ꯍꯧꯒꯦ, ꯀꯨꯏꯔꯦ ꯕꯣꯔꯥ ꯆꯥꯗꯕ, ꯑꯗꯨꯅ ꯉꯁꯤ ꯕꯣꯔꯥ ꯆꯥꯔꯒꯦ, ꯍꯧꯔꯒꯦ ꯇꯧꯔꯕꯅꯤ꯫ ꯑꯍꯥꯟꯕꯩꯁꯦ ꯑꯩꯅ ꯃꯆꯥ ꯑꯃ ꯍꯧꯔ ꯌꯦꯡꯉꯒꯦꯅ꯫ ꯃꯌꯥꯝ ꯕꯣꯔꯥ ꯍꯧꯒꯠꯂꯦ꯫ ꯃꯨꯜꯂꯦ ꯃꯌꯥꯝ꯫ ꯑꯗꯣ ꯃꯌꯥꯝ, ꯕꯣꯔꯥꯗꯤ ꯂꯐꯨꯊ꯭ꯔꯣ ꯕꯣꯔꯥꯁꯤꯁꯨ ꯍꯥꯎꯕꯅꯦꯕ, ꯅꯠꯇ꯭ꯔꯥ? ꯃꯌꯥꯝ ꯍꯥꯎꯔꯅꯤꯀꯣ ꯑꯩꯒꯤ ꯕꯣꯔꯥꯁꯦ, ꯃꯅꯝꯁꯨ ꯅꯨꯡꯁꯤꯔꯦ꯫ ꯑꯗꯨꯒ ꯁꯤꯒ ꯍꯧꯅ ꯂꯩꯔꯦ ꯈꯔ ꯑꯃ꯫ ꯑꯗꯣ ꯃꯌꯥꯝ, ꯃꯊꯪꯒꯤꯁꯦ ꯈꯔ ꯄꯥꯛꯅ ꯍꯧꯔꯦ, ꯆꯥꯎꯍꯜꯂꯦꯕ꯫ ꯑꯍꯥꯟꯕꯩꯁꯤꯅ ꯈꯔ ꯄꯤꯛꯅ ꯍꯧꯔꯦ꯫ ꯃꯅꯝꯁꯨ ꯅꯨꯡꯁꯤꯔꯦꯀꯣ꯫ ꯑꯗꯨꯒ ꯁꯤꯇ ꯉꯥꯏꯔꯦ, ꯍꯧꯒꯗꯕ ꯁꯤꯇ ꯉꯥꯏꯔꯦꯀꯣ꯫ ꯃꯌꯥꯝ, ꯑꯩꯒꯤ ꯃꯣꯇꯣꯔ ꯊꯣꯡꯕꯗꯣ ꯁꯤꯗ ꯂꯩꯔꯦ꯫ ꯑꯩꯅ ꯐꯗꯤꯒꯣꯝꯁꯨ ꯃꯣꯔꯣꯛ ꯇꯪꯈꯥꯏ ꯀꯔꯤ ꯀꯔꯤ ꯇꯧꯅ ꯍꯥꯞꯆꯤꯜꯂꯦꯕꯀꯣ꯫ ꯑꯗꯣ ꯉꯔꯥꯡꯅ ꯃꯣꯁꯣꯔꯤ ꯆꯥꯔꯦ, ꯉꯁꯤꯅ ꯃꯣꯇꯣꯔ ꯆꯥꯔꯦ꯫ ꯍꯟꯗꯛꯁꯦ ꯍꯋꯥꯏꯗ, ꯍꯋꯥꯏꯗ, ꯍꯋꯥꯏꯗ꯫ ꯑꯗꯨꯁꯨ ꯑꯗꯨꯅꯤ, ꯉꯁꯤꯁꯦ ꯉꯥ ꯆꯥꯕ ꯌꯥꯗꯦꯕꯀꯣ, ꯑꯗꯨꯅ ꯑꯩꯈꯣꯏ ꯍꯋꯥꯏ ꯊꯣꯡꯕꯅꯤ꯫ ꯑꯗꯨꯅꯤ ꯃꯌꯥꯝ꯫ ꯑꯩꯈꯣꯏ ꯑꯃꯁꯦ ꯍꯤꯡꯒꯣꯜ ꯄꯣꯠ ꯆꯩ ꯍꯩꯕꯒꯤ ꯏꯁꯤꯡ ꯁꯣꯛꯅ ꯂꯥꯛꯏ꯫ ꯁꯤ ꯑꯩꯈꯣꯏꯒꯤ ꯁꯅꯥꯔꯩꯗꯣ ꯁꯤꯒ ꯂꯩꯔꯦ꯫ ꯑꯩꯈꯣꯏ ꯀꯣꯕꯤꯁꯨ ꯆꯥꯎꯔꯦ, ꯏꯁꯤꯡ ꯍꯩꯔꯤ꯫ ꯁꯦ ꯃꯌꯥꯝ꯫ ꯑꯩꯈꯣꯏ ꯃꯣꯞꯀ ꯂꯩꯖꯈꯤꯗ꯭ꯔꯕ, ꯒ꯭ꯂꯥꯁꯅ ꯏꯁꯤꯡ ꯍꯩꯔꯤꯕ꯫ ꯀꯔꯤ ꯇꯧꯔꯝꯃꯣ ꯈꯪꯗꯦ, ꯃꯁꯤꯅ ꯑꯃ ꯍꯟꯗꯛꯁꯨ ꯌꯥꯝ ꯅꯤꯡꯉꯥꯏ ꯇꯧꯔꯤꯁꯦ ꯀꯩꯒꯤꯅꯣ? ꯁꯤ ꯀꯔꯤ ꯀꯣꯕꯤꯅꯣ ꯁꯤꯁꯦ ꯊꯥꯔꯤꯅꯦ? ꯑꯁꯤꯅ ꯕꯟꯙꯥ ꯀꯣꯕꯤ, ꯑꯃꯅ ꯑꯣꯜ ꯀꯣꯕꯤ꯫ ꯁꯤꯁꯦ, ꯁꯤ ꯂꯥꯏꯟꯁꯦ꯫ ꯁꯤ ꯕꯟꯙꯥ ꯀꯣꯕꯤ꯫ ꯁꯦ ꯃꯅꯥ ꯇꯥꯕꯤ꯫ ꯑꯁꯤꯅ ꯀꯣꯕꯤ꯫ ꯁꯦ ꯏꯁꯤꯡ꯫ ꯑꯩꯈꯣꯏ ꯗꯥꯗꯤ ꯃꯣꯔꯣꯛꯁꯦ ꯀꯥꯞꯄꯅꯦ꯫ ꯁꯤ ꯑꯃꯨꯟꯕ ꯍꯪꯒꯥꯝꯁꯤ ꯃꯀꯥ ꯌꯥꯎꯔꯤꯕ ꯍꯦꯛꯀꯦ ꯇꯧꯔꯒ꯫ ꯃꯨꯜꯂꯝꯃꯦ, ꯁꯤꯗꯤ ꯍꯦꯛꯄ ꯌꯥꯔꯦꯅ꯫ ꯁꯤꯁꯨ ꯑꯃ ꯃꯨꯜꯂꯦ꯫ ꯁꯤ ꯗꯥꯔꯤ ꯃꯣꯔꯣꯛꯅꯤ ꯃꯌꯥꯝ꯫ ꯁꯤꯁꯨ ꯑꯃ ꯃꯨꯜꯂꯝꯃꯦ꯫ ꯑꯩꯗꯤ ꯈꯪꯗꯦꯅ꯫ ꯚꯤꯗꯤꯑꯣ ꯂꯧꯕ꯭ꯔꯥ ꯍꯥꯏꯕꯨ ꯃꯣꯔꯣꯛ ꯑꯃꯨꯟꯕ ꯊꯦꯡꯅꯔꯦ, ꯍꯦꯛꯅ ꯂꯩꯔꯦ ꯍꯧꯖꯤꯛ꯫ ꯇꯧꯔꯤꯁꯣꯕ ꯅꯦꯟꯁꯤꯁꯦ꯫ ꯀꯦꯕ ꯑꯃ ꯌꯥꯎꯁꯜꯂꯦ꯫ ꯀꯦꯔꯤꯕ, ꯀꯦꯔꯤꯕ꯫ ꯀꯩꯗꯧꯔꯤꯕ ꯈꯪꯗꯦ꯫ ꯁꯤ ꯁꯨꯅꯨ ꯆꯥꯏꯁꯜꯂꯤꯅꯤ꯫ ꯅꯣꯡ ꯆꯨꯈꯤꯕꯗꯩ ꯃꯊꯣꯡ ꯑꯃ ꯆꯥꯗꯦ, ꯐꯗꯤ ꯐꯖꯔꯦ꯫ ꯅꯣꯡ ꯆꯨꯔꯝꯗ꯭ꯔꯗꯤ ꯍꯥꯏꯕ ꯐꯖꯅ ꯕꯣꯔ ꯕꯣꯔ ꯂꯥꯎꯔꯅꯦꯕ꯫ ꯑꯩꯈꯣꯏ ꯐꯣꯏꯕꯗ ꯈꯤꯇꯪ ꯋꯥꯗꯧꯅꯤ꯫ ꯀꯣꯕꯤ ꯆꯥꯔꯥꯅꯤ ꯁꯤꯅ꯫ ꯐꯗꯤꯒꯣꯝ ꯈꯔ ꯍꯦꯛꯆꯟꯈ꯭ꯔꯒꯦ, ꯇꯧꯔꯤ ꯑꯉꯥꯡꯁꯤ ꯅꯤꯡꯉꯥꯏ ꯇꯧꯗ꯭ꯔꯤꯉꯩꯗ꯫ ꯃꯁꯤꯅ ꯃꯩ ꯏꯆꯥꯎ ꯆꯥꯎꯅ ꯅꯤꯡꯉꯥꯏ ꯀꯟꯅ ꯇꯧꯔꯛꯈ꯭ꯔ ꯄꯣꯠꯅꯤ꯫ ꯃꯌꯥꯝ ꯍꯧꯖꯤꯛ ꯅꯨꯡꯗꯥꯡ, ꯅꯨꯡꯊꯤꯟ ꯃꯣꯏ ꯆꯠꯂꯦ꯫ ꯑꯗꯨꯒ ꯁꯤ ꯃꯌꯥꯝ ꯑꯩꯈꯣꯏ ꯈꯥꯃꯦꯟ ꯑꯁꯤꯟꯕꯤ ꯄꯥꯝꯕꯤ ꯑꯃ ꯊꯥꯕꯗꯣ ꯃꯄꯥꯟ ꯁꯥꯒꯠꯂꯦ꯫ ꯁꯦ ꯈꯥꯃꯦꯟ ꯑꯁꯤꯟꯕꯤꯁꯨ ꯄꯥꯜꯂꯛꯇꯣꯔꯦ ꯌꯨꯝꯒꯤ꯫ ꯑꯗꯨꯝ ꯑꯩꯈꯣꯏ ꯕꯖꯥꯔꯗꯩ ꯂꯩꯅ ꯆꯥꯕꯗꯣ ꯑꯗꯨ ꯍꯨꯟꯈꯤꯕꯅꯦꯕ ꯃꯔꯨꯗꯣ꯫ ꯑꯗꯨ ꯁꯤ ꯑꯃ ꯄꯥꯜꯂꯦ꯫ ꯑꯇꯩ ꯑꯇꯣꯞꯄ ꯆꯥꯔꯥꯁꯨ ꯃꯌꯥꯝ ꯍꯨꯟꯅ ꯂꯩ, ꯑꯗꯣ ꯊꯥꯗꯤ ꯊꯥꯗꯣꯛꯇ꯭ꯔꯤꯑꯕ꯫ ꯑꯗꯣ ꯄꯥꯝꯕꯤ ꯑꯁꯤꯗ ꯊꯥꯕꯅꯤ꯫ ꯑꯁꯤꯒ ꯑꯗꯨꯝ ꯄꯥꯜꯂꯝꯕꯅꯦꯕ ꯁꯦ꯫ ꯑꯗꯨ ꯃꯌꯥꯝ ꯑꯇꯩ ꯀꯩꯁꯨ ꯅꯠꯇꯦ, ꯁꯟꯗꯥꯒꯤ ꯅꯨꯡꯗꯥꯡꯒꯤ ꯍꯤꯟꯖꯥꯡ ꯍꯪꯒꯥꯝ ꯊꯣꯡꯒꯦ ꯉꯁꯤꯗꯤ꯫ ꯉꯥ ꯈꯔꯒ ꯂꯩꯍꯧꯕ, ꯑꯗꯨꯒ ꯍꯪꯒꯥꯝꯁꯦ ꯈꯔ ꯌꯥꯟꯅꯔꯒ ꯊꯣꯡꯉꯒꯦ꯫ ꯍꯪꯒꯥꯝꯁꯤꯇ ꯑꯣꯏꯗꯤ ꯆꯔꯥ ꯐꯥꯔꯔꯣꯏ꯫ ꯑꯗꯣ ꯍꯪꯒꯥꯝ ꯈꯔ ꯌꯥꯟꯁꯤꯜꯂꯒ ꯑꯥꯂꯨ ꯈꯔꯒ ꯇꯧꯔꯒ ꯊꯣꯡ ꯌꯥꯕ꯭ꯔꯥ ꯌꯦꯡꯒꯦ꯫ ꯍꯪꯒꯥꯝ ꯍꯦꯛꯀꯦ ꯇꯧꯕꯅꯤ꯫ ꯉꯜꯂꯤꯉꯩꯗꯅ ꯂꯣꯏꯁꯤꯜꯂꯗꯕꯅꯤ꯫ ꯅꯦꯟꯁꯤꯁꯤꯅ ꯉꯥꯏ ꯇꯧꯁꯤꯜꯂꯅ ꯀꯦꯊꯕ ꯑꯃ ꯌꯥꯎꯔꯦ꯫ ꯃꯥꯏ ꯃꯅꯥꯛꯇ ꯐꯝꯅ ꯑꯗꯨꯝ ꯂꯩꯌꯨ, ꯂꯩꯌꯨ ꯍꯥꯏꯅ ꯍꯥꯏꯕꯗꯒꯤ ꯑꯩꯁꯦ ꯍꯪꯒꯥꯝ ꯍꯦꯛ ꯂꯥꯛꯄ꯭ꯔꯥ ꯍꯥꯏꯕ ꯃꯈꯨꯠꯇꯒ ꯀꯔꯤꯝ ꯄꯥꯏꯔꯛꯇꯦ꯫ ꯑꯗꯨꯝ ꯁꯨꯃꯥꯏꯅ ꯍꯦꯛꯅ ꯆꯠꯂꯦ꯫ ꯊꯣꯠꯇꯤ ꯊꯣꯠꯂꯦꯕ ꯐꯖꯅ꯫ ꯗꯥꯔꯤ ꯃꯄꯥꯟꯗꯩ ꯑꯃꯨꯛ ꯈꯔ ꯍꯦꯛꯎꯒꯦ꯫ ꯑꯩꯅ ꯁꯤꯠꯂꯝꯃꯕꯅꯤꯅꯦ꯫ ꯁꯤꯠꯂꯝꯃꯕꯅꯦ ꯑꯩꯅ꯫ ꯃꯥꯅ ꯅꯤꯡꯉꯥꯏ ꯇꯧꯃꯟꯒꯤꯅ ꯑꯗꯨꯝ ꯐꯝ ꯂꯩꯔꯕ꯫ ꯊꯝꯃꯒꯦ꯫ ꯑꯩ ꯑꯇꯣꯞꯄ ꯀꯔꯤꯝ ꯄꯨꯔꯛꯇꯦ꯫ ꯑꯁꯣꯝꯗꯩ ꯑꯃꯨꯛ ꯍꯦꯛꯎꯔꯒꯦ꯫ ꯁꯤ ꯃꯅꯥꯁꯦ ꯀꯩꯅꯣꯝ ꯇꯣꯠꯂꯝꯃꯦ꯫ ꯍꯪꯒꯥꯝꯁꯦ ꯈꯔ ꯊꯥꯛꯈ꯭ꯔꯗꯤꯀꯣ ꯃꯌꯥꯝ ꯃꯅꯝ ꯅꯨꯡꯁꯤꯕ꯫ ꯁꯤ ꯍꯪꯒꯥꯝꯁꯦ ꯃꯅꯝ ꯑꯃ ꯌꯥꯎꯔꯗꯤ ꯏꯪꯊꯝꯊꯥꯒꯤ ꯍꯤꯟꯖꯥꯡ ꯃꯅꯝ ꯅꯝꯃꯗꯅ ꯄꯪꯍꯥꯎꯇ ꯍꯥꯎꯋꯦ ꯍꯥꯏꯇꯥꯔꯦ ꯁꯤꯁꯦ꯫ ꯆꯦꯡꯒ꯭ꯔꯨꯞ ꯃꯅꯥꯁꯨ ꯐꯖ ꯐꯖ ꯆꯣꯡ ꯂꯩꯔꯝꯃꯦꯅꯦ ꯁꯤꯗꯤ꯫ ꯁꯦ ꯃꯌꯥꯝ, ꯁꯤꯅ ꯆꯝꯊꯣꯡꯗ ꯄꯨꯟꯅ ꯍꯥꯞꯄꯒ ꯑꯗꯨꯝ ꯌꯥꯔꯅꯤ, ꯐꯗꯤꯒꯣꯝ ꯃꯔꯛꯇꯒꯁꯨ꯫ ꯃꯌꯥꯝ ꯁꯤꯒ ꯂꯩꯔ ꯑꯍꯥꯟꯕꯩꯗꯨꯒ ꯁꯤ ꯄꯨꯟꯁꯤꯜꯂꯒꯦ꯫ ꯑꯗꯨꯝ ꯆꯔꯥ ꯑꯃꯗꯤ ꯑꯗꯨꯝ ꯐꯥꯔꯅꯤ꯫ ꯁꯤꯒ ꯊꯣꯡꯉꯅꯤ꯫ ꯉꯁꯤ ꯅꯨꯡꯗꯥꯡꯒꯤ ꯍꯤꯟꯖꯥꯡꯗꯤ ꯂꯩꯔꯦꯍꯦ꯫ ꯑꯩ ꯉꯁꯤ ꯅꯨꯡꯗꯥꯡꯒꯤ ꯍꯤꯟꯖꯥꯡ ꯊꯤꯖꯔꯦ ꯉꯁꯤ꯫ ꯆꯔꯥ ꯑꯃ ꯐꯥꯅ ꯊꯤꯖꯔꯦ꯫ ꯅꯣꯏꯗꯤ ꯀꯩ ꯏꯟꯖꯥꯡ ꯊꯣꯡꯗꯣꯔꯤ? ꯂꯩꯁꯥꯕꯤ ꯈꯨꯝꯃꯛꯇꯦ꯫ ꯑꯗꯨꯒ ꯏꯃꯥ ꯉꯁꯤ ꯊꯕꯛ ꯄꯪꯁꯨꯗ ꯁꯨ ꯂꯩꯈ꯭ꯔꯦ꯫ ꯍꯤꯡꯒꯣꯜ ꯄꯣꯠ ꯆꯩ ꯊꯥꯔꯝꯕꯁꯤꯡꯗꯨꯁꯨ ꯏꯁꯤꯡ ꯍꯩꯔꯨꯔꯦ꯫ ꯑꯗꯨꯒ ꯍꯧꯖꯤꯛ ꯑꯃꯨꯛ ꯁꯤ ꯇꯧꯔꯤꯁꯦ꯫ ꯅꯍꯥꯟ ꯏꯁꯤꯡꯅ ꯈꯣꯏꯒꯥꯒꯤ ꯏꯁꯤꯡꯗꯣ ꯃꯌꯥꯝ ꯅꯣꯡ ꯆꯨꯔꯝꯅꯀꯣ, ꯑꯁꯤ ꯂꯣꯏꯅ ꯀꯟꯁꯤꯜꯂꯦꯕꯀꯣ꯫ ꯑꯗꯣ ꯍꯧꯖꯤꯛ ꯃꯥ ꯌꯣꯠꯅ ꯇꯣꯈꯥꯏꯅ ꯊꯕꯛ ꯀꯜꯂꯦꯕ ꯁꯦ꯫ ꯑꯩꯁ, ꯊꯕꯛ ꯌꯥꯝ ꯐꯔꯦ ꯉꯁꯤ꯫ ꯍꯥꯞꯆꯤꯟꯅꯤꯡꯉꯤꯕꯣꯅꯤ꯫ ꯊꯝꯕꯤꯔꯤꯃꯤꯅ ꯍꯌꯦꯡ ꯑꯍꯟ ꯑꯣꯏꯔꯁꯨ ꯌꯦꯡꯉꯨ, ꯃꯦꯃꯣꯔꯤ꯫ ꯑꯩꯈꯣꯏꯁꯨ ꯌꯣꯠꯇꯨ ꯇꯧꯔꯝꯃꯤ ꯀꯥꯏꯅ ꯁꯨꯃꯥꯏꯅ ꯀꯟꯅ꯫ ꯌꯣꯡꯆꯥꯛ ꯃꯄꯥꯟ ꯅꯪꯅ ꯀꯩꯗꯧꯔꯤꯅꯣ? ꯇꯜꯂꯦꯗ꯫ ꯌꯣꯡꯆꯥꯛ ꯄꯨꯝꯅꯃꯛ ꯀꯦꯟꯅ ꯂꯣꯏꯔꯦ, ꯇꯜꯂꯤ, ꯄꯪꯁꯥꯎꯁꯨ ꯁꯥꯎꯅꯤꯡꯉꯤꯗ꯫ ꯃꯌꯥꯝ ꯁꯤꯗꯣꯔꯤ꯫ ꯇꯜꯂꯤ, ꯄꯥꯝꯃꯨꯗ꯭ꯔꯁꯦ ꯂꯣꯏꯅ ꯀꯦꯟ ꯂꯣꯏꯔꯦ, ꯆꯥꯖꯔꯣ꯫ ꯋꯥ꯫ ꯀꯥꯛꯁꯤ ꯑꯝꯇ ꯉꯥꯏꯔꯁꯦ꯫ ꯊꯨꯒꯥꯏ ꯑꯗꯨꯝ ꯊꯥꯅ ꯌꯥꯗꯣꯏꯅꯤ ꯁꯦ꯫ ꯁꯤ ꯀꯩꯀꯩ ꯊꯥꯗꯣꯏꯅꯣ? ꯁꯤ ꯏꯅꯦꯝ ꯅꯦꯝꯅ ꯑꯅꯤ ꯈꯛꯇ ꯀꯣꯂꯤ ꯍꯋꯥꯏ ꯊꯥꯕꯩ꯫ ꯑꯥꯂꯨ ꯀꯣꯂꯤ ꯍꯋꯥꯏ ꯊꯥꯅ꯫ ꯀꯣꯂꯤ ꯍꯋꯥꯏ? ꯀꯣꯂꯤ ꯍꯋꯥꯏ ꯃꯔꯤ ꯆꯠꯄꯤꯔꯣ ꯀꯩꯅꯣ? ꯍꯌꯦꯡ ꯑꯗꯨ ꯊꯨꯒꯥꯏꯔꯒꯅꯦ꯫ ꯍꯟꯗꯛꯇꯤ ꯁꯣꯏꯔꯔꯣꯏꯀꯣ, ꯅꯣꯡ ꯆꯨꯔꯔꯣꯏꯅ? ꯍꯟꯗꯛꯇꯤ ꯁꯤꯌꯣꯔ ꯊꯥꯔꯅꯤꯅ? ꯀꯪꯒꯥꯡ ꯑꯣꯏ ꯈꯣꯡꯕꯗꯣ ꯇꯟ ꯇꯧꯔꯤꯃꯤꯗꯦ꯫ ꯅꯠꯇ꯭ꯔ ꯑꯩ ꯅꯍꯥꯟ ꯊꯥꯔꯣꯏꯗꯣꯏꯅꯦ꯫ ꯃꯤꯁ ꯀꯣꯜ ꯄꯤꯔꯛꯏꯕ ꯀꯪꯒꯥꯡ ꯑꯣꯏꯅ ꯑꯃꯨꯛ ꯅꯣꯡ ꯂꯥꯛꯇꯣꯔꯦꯅ꯫ ꯑꯉꯥꯡ ꯑꯣꯏꯅ ꯃꯤꯁ ꯀꯣꯜ ꯄꯤꯔꯛꯏꯕ꯫ ꯅꯣꯏ ꯍꯤꯡꯒꯣꯜ ꯀꯣꯏꯔꯨꯒꯤꯅꯨ, ꯅꯣꯡ ꯇꯥꯔꯛꯇꯣꯔꯤ ꯍꯥꯏꯅ꯫ ꯁꯨꯍꯧꯔꯣ, ꯁꯨꯍꯧꯔꯣ꯫ ꯊꯕꯛ ꯑꯇꯣꯞꯄ ꯂꯣꯏꯁꯤꯜꯂꯨꯒꯦ ꯑꯩꯁꯨ ꯊꯕꯛ ꯉꯥꯛꯇꯅꯤ꯫ ꯃꯌꯥꯝꯁꯦ ꯑꯩꯅ ꯍꯪꯒꯥꯝ ꯍꯦꯛꯄꯗꯣ ꯍꯧꯖꯤꯛ ꯑꯁꯤꯒ ꯊꯣꯡꯗꯣꯏ ꯃꯌꯥꯝꯁꯦ꯫ ꯑꯩ ꯁꯨꯔꯒꯦ꯫ ꯏꯟꯁꯤꯜꯂꯣ꯫ ꯅꯨꯡꯗꯥꯡꯗ꯫ ꯀꯩꯗꯧꯔꯦ ꯊꯣꯏꯕꯤꯁꯅꯥ? ꯍꯥ? ꯁꯤꯅꯤ ꯉꯥ ꯈꯨꯌꯥꯝꯅꯤ ꯁꯤ ꯃꯌꯥꯝ꯫ ꯍꯧꯖꯤꯛ ꯃꯟꯗꯣꯔꯤ꯫ ꯅꯨꯡꯗꯥꯡ ꯑꯃꯨꯛꯇꯪꯗꯗꯤ ꯂꯣꯏꯅ ꯀꯃꯥꯏꯅ ꯆꯥꯅꯤꯀꯣ? ꯑꯗꯨꯅꯤ ꯈꯔ ꯆꯥꯏꯊꯣꯛ ꯇꯥꯏ ꯅꯠꯇ꯭ꯔꯥ? ꯈꯔ ꯆꯥꯏꯒꯗ꯭ꯔꯣ? ꯈꯔ ꯆꯥꯏꯒꯗ꯭ꯔꯣ? ꯆꯥꯏꯔꯁꯨ ꯐꯩꯅ, ꯃꯊꯤ ꯐꯥꯏꯗꯧꯔꯣ ꯈꯔ꯫ ꯃꯊꯤꯗꯣ ꯐꯖꯒꯗ꯭ꯔꯥ? ꯌꯦꯡꯒꯅꯤ꯫ ꯑꯩꯗꯤ ꯄꯨꯂꯞ ꯃꯄꯨꯝ ꯑꯣꯏꯅ ꯐꯖꯅ ꯆꯥꯝꯊꯣꯛꯑꯗꯤ ꯀꯩꯗꯧ ꯀꯩꯅꯣ ꯅꯍꯥꯟ ꯑꯗꯨꯃꯥꯏꯅ ꯇꯧꯔꯨ ꯇꯧꯔꯨꯅ꯫ ꯃꯊꯤꯒ ꯌꯥꯎꯗꯦ꯫ ꯍꯣꯏ, ꯃꯦꯠꯊꯣꯛꯀꯅꯤ ꯍꯥꯏꯁꯨ ꯃꯦꯠꯊꯣꯛꯑꯣ꯫ ꯑꯗꯨ ꯃꯄꯨꯝ ꯑꯣꯏꯅ ꯌꯥꯏꯔꯒꯦ ꯍꯥꯏꯔꯣ? ꯑꯆꯧꯕ ꯊꯣꯡꯉꯨ ꯍꯥꯏꯌꯦꯗꯅ꯫ ꯑꯆꯧꯕꯅꯤ ꯈꯟꯗꯣꯛꯏꯁꯦ꯫ ꯍꯣꯔꯦꯟ꯫ ꯀꯩꯗꯧꯕꯩꯅꯣ? ꯅꯅꯥꯎ ꯍꯣꯔꯦꯟ ꯙꯨꯞ ꯊꯥ ꯃꯇꯝꯗꯨꯗ ꯂꯣꯏꯁꯤꯜꯂꯨꯒꯦ ꯑꯩꯁꯨ꯫ ꯀꯅꯥꯒꯤ? ꯃꯌꯥꯝ, ꯉꯥꯁꯤꯡꯗꯣ ꯃꯟꯅ ꯂꯣꯏꯔꯦ꯫ ꯁꯦ ꯃꯌꯥꯝ ꯁꯤꯗ ꯂꯩꯔꯦ꯫ ꯆꯥꯝꯃꯦ꯫ ꯁꯤꯅ ꯊꯥꯎ ꯉꯧꯗꯕꯤꯗ ꯌꯥꯏꯊꯣꯡ ꯊꯝꯃꯅꯤ꯫ ꯑꯗꯣ ꯍꯧꯖꯤꯛ ꯁꯤ ꯊꯣꯡꯉꯅꯦꯕꯀꯣ꯫ ꯃꯀꯣꯛ ꯀꯛꯊꯠꯂꯦ꯫ ꯁꯤꯅ ꯉꯧꯊꯣꯡꯉ ꯊꯝꯃꯅꯤ꯫ ꯈꯨꯌꯥꯝꯁꯤ ꯌꯦꯡꯉꯨ꯫ ꯃꯌꯥꯝ, ꯍꯧꯖꯤꯛ ꯍꯪꯒꯥꯝ ꯉꯥ ꯆꯥꯝꯅ ꯈꯣꯠꯅ ꯂꯣꯏꯔꯦꯕꯀꯣ꯫ ꯍꯧꯖꯤꯛ ꯍꯪꯒꯥꯝꯁꯤ ꯑꯃꯨꯛ ꯁꯦꯝꯃꯒꯦ꯫ ꯅꯨꯡꯗꯥꯡꯒꯤ ꯉꯁꯤ ꯉꯥꯒ ꯍꯪꯒꯥꯝꯒ ꯑꯣꯏꯅ ꯊꯣꯡꯉꯅꯤ ꯁꯨꯃꯥꯏꯅ꯫ ꯈꯥꯒ꯫ ꯐꯠꯇ ꯍꯥꯎꯗꯤꯗꯣ ꯀꯩꯀꯩ ꯇꯧꯕꯗꯣ ꯑꯩꯅ ꯇꯤꯡꯁꯟ ꯈꯣꯠꯆꯟꯅ ꯉꯁꯥꯏꯗꯩ ꯍꯣꯠꯅꯔꯦ꯫ ꯃꯄꯨꯝ ꯑꯣꯏꯅ ꯆꯥꯝꯊꯣꯛꯄꯅꯤꯅ ꯉꯥ ꯑꯃꯣꯠꯄꯁꯤꯡꯗꯣ ꯂꯣꯏꯅ ꯀꯣꯛꯑꯦ꯫ ꯁꯦꯝꯗꯕꯤꯗ ꯃꯄꯨꯝ ꯑꯣꯏꯅ ꯆꯥꯝꯃꯒ ꯀꯣꯟꯅ ꯁꯦꯝꯕ꯫ ꯁꯤꯅꯤ꯫ ꯁꯨꯃꯥꯏꯅ ꯇꯧꯅ ꯈꯔ ꯉꯧꯔꯅꯤ꯫ ꯁꯤꯁꯨ ꯃꯌꯥꯝ ꯑꯃ ꯂꯩꯔꯤ꯫ ꯁꯦ, ꯁꯤꯗꯅ ꯊꯣꯡꯕꯒꯤꯗꯣ ꯂꯩꯔꯦꯕꯀꯣ꯫ ꯁꯤꯗꯅ ꯍꯤꯟꯖꯥꯡ ꯁꯦꯝꯅ ꯈꯣꯠꯅ ꯂꯣꯏꯔꯦ꯫ ꯑꯂꯨ ꯈꯔ ꯑꯃ ꯍꯥꯞꯄꯦ꯫ ꯑꯁꯤꯅꯤ꯫ ꯃꯌꯥꯝ ꯈꯔꯗꯤ ꯁꯦ ꯈꯔ ꯉꯧꯅ ꯂꯩꯔꯦ꯫ ꯑꯗ ꯁꯤꯒ ꯈꯔ ꯂꯩꯔꯦ꯫ ꯁꯤꯒ ꯈꯔꯒ ꯑꯃꯨꯛ ꯂꯩꯔꯤ꯫ ꯉꯥꯁꯦ ꯌꯥꯝ ꯁꯥꯊꯤꯅ ꯌꯥꯝꯃꯦꯕ꯫ ꯁꯤ ꯉꯥꯁꯦ ꯌꯥꯝ ꯌꯥꯝꯃꯤ ꯍꯥꯏꯇꯥꯔꯦꯀꯣ꯫ ꯉꯧꯔꯤꯉꯩ ꯂꯣꯏꯈꯝ ꯅꯥꯏꯗ꯭ꯔꯦ꯫ ꯌꯥꯝ ꯃꯨꯟꯅꯕꯨꯗꯤ ꯉꯧꯔꯔꯣꯏ꯫ ꯑꯩ ꯍꯧꯖꯤꯛꯀꯤ ꯀꯩꯅꯣ ꯇꯧꯅ ꯀꯕꯣꯛ ꯀꯕꯣꯛ ꯀꯩꯅꯣ ꯇꯧꯔꯒ ꯑꯗꯨꯝ ꯊꯝꯃꯒꯦ꯫ ꯑꯩꯗꯤ ꯆꯥꯔꯣꯏꯗꯕꯅꯤꯅꯀꯣ꯫ ꯍꯤꯟꯖꯥꯡ ꯑꯃꯨꯛ ꯊꯣꯡꯒꯦ ꯇꯧꯕꯅꯦꯕ꯫ ꯍꯤꯟꯖꯥꯡ ꯑꯃꯨꯛ ꯈꯥꯡ ꯁꯥꯗꯣꯔꯤꯁꯦ꯫ ꯃꯌꯥꯝ, ꯑꯁꯤ ꯊꯥꯎ ꯑꯗꯨꯝ ꯉꯧꯕ ꯍꯧꯔꯦ꯫ ꯁꯤꯗꯅ ꯑꯀꯪꯕ ꯉꯧꯕꯗꯣ ꯁꯤꯗ ꯂꯩꯔꯦꯀꯣ, ꯂꯩꯊꯣꯛꯄꯗꯣ ꯁꯤ ꯂꯩꯔꯦ꯫ ꯍꯧꯖꯤꯛ ꯊꯥꯎꯗ ꯑꯃꯨꯛ ꯉꯧꯔꯦ꯫ ꯊꯣꯡꯒꯠꯂꯒꯦ ꯍꯤꯟꯖꯥꯡ ꯑꯃꯨꯛ ꯅꯠꯇ꯭ꯔꯥ? ꯍꯤꯟꯖꯥꯡ ꯑꯃꯨꯛ ꯊꯣꯡꯉꯒꯦ ꯍꯧꯖꯤꯛ꯫ ꯃꯌꯥꯝ, ꯑꯩꯒꯤ ꯉꯥ ꯃꯌꯥꯝꯗꯣ ꯁꯤꯗ ꯂꯩꯔꯦ꯫ ꯁꯤꯅ ꯌꯥꯏꯊꯣꯛꯄ ꯊꯥꯎ ꯌꯥꯎꯗꯕꯀꯣ꯫ ꯑꯗꯨꯒ ꯁꯤꯅ ꯍꯧꯖꯤꯛ ꯊꯣꯡꯕꯒꯤ, ꯑꯗꯨꯒ ꯁꯤꯅ ꯍꯧꯖꯤꯛ ꯊꯣꯡꯉꯔꯣꯏ꯫ ꯄꯨꯝꯅꯃꯛꯇꯤ ꯀꯃꯥꯏꯅ ꯆꯥꯅꯤꯀꯣ? ꯑꯁꯤꯅ ꯍꯌꯦꯡ ꯊꯣꯡꯉꯅꯤ꯫ ꯑꯗꯨꯒ ꯃꯌꯥꯝ ꯑꯩ ꯍꯤꯟꯖꯥꯡ ꯉꯧꯈꯠꯂꯦ꯫ ꯍꯪꯒꯥꯝꯗꯣ ꯌꯨꯝꯒꯤꯅꯤꯅ ꯊꯣꯠꯂꯦ, ꯃꯍꯤꯁꯦ ꯌꯥꯝꯅ ꯊꯣꯛꯑꯦꯕꯁꯦ꯫ ꯃꯌꯥꯝ ꯌꯦꯡꯉꯨꯅꯦ, ꯍꯪꯒꯥꯝꯒꯤ ꯌꯥꯝꯅ ꯄꯠꯊꯔꯤꯗꯨꯅ ꯑꯂꯨꯗꯪ ꯉꯧꯔꯦꯕꯁꯦ ꯍꯧꯖꯤꯛ꯫ ꯍꯪꯒꯥꯝꯗꯨ ꯌꯥꯝꯕꯗꯣ ꯍꯥꯞꯆꯧꯗ꯭ꯔꯦ, ꯑꯂꯨꯗꯪ ꯉꯧꯍꯧꯔꯦ꯫ ꯀꯩꯅꯣꯁꯤ ꯉꯥ ꯍꯥꯞꯆꯤꯜꯂꯒꯦ꯫ ꯑꯗꯣ ꯃꯌꯥꯝ, ꯍꯤꯟꯖꯥꯡꯁꯨ ꯍꯥꯎꯒꯗꯕ ꯃꯅꯝ ꯑꯃ ꯅꯝꯃꯦ꯫ ꯍꯪꯒꯥꯝ ꯏꯪꯊꯝꯊꯥꯒꯤꯀꯣ ꯃꯅꯝ ꯅꯨꯡꯁꯤꯕ ꯃꯅꯝ꯫ ꯁꯧꯁꯨ ꯁꯧꯒꯠꯂꯦ꯫ ꯑꯗꯨꯒ ꯑꯩꯅ ꯐꯗꯤꯒꯣꯝꯁꯨ ꯁꯤꯗ ꯁꯣꯏꯅ ꯂꯩꯔꯦ, ꯉꯥ ꯑꯉꯧꯕ ꯊꯔꯝꯕ ꯄꯨꯈꯝꯗꯨꯒꯅꯦꯕꯀꯣ꯫ ꯑꯗꯨꯅꯤ ꯃꯌꯥꯝ, ꯊꯣꯡꯗꯕꯁꯨ ꯌꯥꯔꯅꯤ꯫ ꯑꯗꯨꯗꯤ ꯃꯌꯥꯝ, ꯉꯁꯤꯒꯤ ꯑꯩꯒꯤ ꯕ꯭ꯂꯣꯒꯁꯦ ꯁ꯭ꯋꯥꯏꯁꯤꯗ ꯑꯗꯨꯝ ꯂꯣꯏꯁꯤꯟꯖꯔꯒꯦ꯫ ꯑꯗꯨꯒ ꯃꯌꯥꯝ, ꯒꯨꯗ ꯅꯥꯏꯠ, ꯕꯥꯏ ꯕꯥꯏ꯫ ꯅꯦꯛꯁ ꯚꯤꯗꯤꯑꯣꯗ ꯑꯃꯨꯛ ꯎꯅꯔꯁꯤ꯫